Happy New Year mayam, ay amuk laksare. Anouba chahina lakpasida Manipur kitchen-gi maikaidagi mayambu taramna uksabaga loinana yaifamangon pijari mayam ngasidi anouba chahina lakpasida aina utsariba poksiga aduga sonda aina utsariba maroi mapangjiga tawraga aduga sida leijariba mushroomjiga tawraga ngasidi ok oina thongjarage mayam aduna ngahak ngaiminasi mayam थाउजे फजना सारे अदुना तेजपत्ता मना खरा हप्चनजगे अदुगा जीरागा कोरिएंडर सीडगा खितंग हप्चनजगे अदुगा तिलौ खरागा हप्चनजगे मैम हरीबो खरा हप्चगे अदुगा चनमजु हप्चनजरगे अदुगा सिंजु हप्चनजरगे नहा मजगे मैम नाइरों पाउडर खरा हप्चरगे जीरा पाउडर खरा हप्चनजरगे अदुगा हरीगो मलू अथुबा पाउडर खरा हप्चनजरगे मैम अना ओक्से ओने थाउसे मोदी हाप ममुंगने थाव ममुंगी मरम मपांग मौद मनम सिनब हावने थाव खितंग हप्चनजरने मैम सेंता मौजगे मैम मरोइजे फजन मुन्नब मौजरे खामेन सिंबी खरा हप्चनजगे मैम अमता मौजगे मैम खामेन सिंबीजु खरा मुंजरे अदुना ओ हप्चनजगे थावनायदि मनमदि मुखे मैम मौजगी माले सेंता अखायरगा ना मौजगे मैम मिनिट 10 उमती फजन मौजरे अदु मैम मखुजे खुंजलगा अमुक खरदं महाक अमुक मौजगे अदुगा मरक्सिदा अतिपा मही अमता सेमजरखी मैम अमता खुंजलजगे मैम अइना हाना थुमगा मोरोक हाना हप्चरे अदु मोरोक मोरोक पाउडर खितंग हप्चनजगे खितंग साना सागे अदुगी मचुजु फजबा अदुगा मचु खरगा हप्चनजगे नाइरों पाउडर खरगा हप्चनजगे अदुगा जीरा पाउडर खरगा हप्चनजगे हदिगो मरु पाउडर खरगा हप्चनजगे हरीबो खरगा हप्चनजगे चनम खरगा हप्चनजगे सिंग खरगा हप्चनजगे तेजपत्ता खरगा हप्चनजगे तिलौ खरगा हप्चनजरगे मैम तसीमता तोखाइजगे सिंग खितंग हप्चनजरगा ngaiminasi मैम मिनिट 30 मु फजन अई ngौजरे फजन हमथोखगे आउ नमरे आवलदि माने फजरे अदुमा अतिपा मही हिजिनजरगे मैम अना हप्चरीबा अतिपा महीजे सिजे फजन अई सौगलहनगिगे अदुगा सि मही खरा कंजलबा मतुंगदा अई मसरम अमुक हप्चनजरगे फसलगी मैम अतिपा मही हप्चरगा पिजबदो फनाम खंगजरे अदुना अई मसरूमजे हप्चनजगे सिंता अखाइजगे मैम तो अना चनम जिजुने अखोगी मखुम ओइना हापदो मैम हाउइदनको मैमनजु हेना खंबिरमनी अदो आई चानिंग हाइतारेको अदुगी अइना चनमगा अदगी तिलौ
ꯍꯥꯞꯆꯤꯟꯖꯕꯅꯦ. ꯃꯈꯨꯝ ꯈꯨꯝꯖꯤꯜꯂꯒ ꯑꯩ ꯉꯥꯏꯍꯥꯛ ꯐꯨꯠꯆꯈꯤꯒꯦ. ꯃꯌꯥꯝ ꯃꯤꯅꯤꯠ 35ꯃꯨꯛꯇꯤ ꯑꯩꯅ ꯐꯖꯅ ꯐꯨꯠꯆꯔꯦ. ꯃꯍꯤꯁꯦ ꯐꯅꯌꯥꯝꯗꯤ ꯑꯗꯨꯝ ꯀꯪꯖꯜꯂꯛꯑꯦ ꯃꯌꯥꯝ. ꯑꯗꯣ ꯑꯣꯠꯈꯥꯏꯖꯒꯦ. ꯃꯌꯥꯝ ꯑꯩꯈꯣꯏꯒꯤ ꯑꯣꯛꯁꯦ ꯑꯩꯈꯣꯏꯒꯤ ꯀꯨꯀꯔꯗ ꯍꯥꯞꯆꯤꯜꯂꯒ ꯑꯗꯨꯝ ꯃꯌꯥꯝꯁꯦ ꯑꯗꯨꯝ ꯀꯥꯝꯊꯣꯛꯅꯩ. ꯑꯗꯣ ꯑꯩꯗꯤ ꯑꯩꯈꯣꯏ ꯀꯨꯀꯔꯗ ꯍꯥꯞꯆꯤꯜꯂꯒ ꯀꯥꯝꯊꯣꯛꯄꯁꯦ ꯑꯩꯈꯣꯏꯒꯤ ꯃꯍꯤ ꯀꯪꯁꯤꯜꯂꯛꯑꯀꯥꯟꯗ ꯃꯍꯤ ꯑꯁꯥꯕ ꯑꯣꯏꯅ ꯍꯥꯞꯄꯒ ꯁꯨꯝ ꯊꯣꯡꯖꯒꯦ ꯃꯌꯥꯝ. ꯑꯗꯨꯅ ꯃꯍꯥꯎ ꯆꯝꯖꯔꯣꯏ. ꯑꯗꯨꯒ ꯀꯥꯝꯊꯣꯛꯄꯁꯤꯗꯤ ꯃꯍꯥꯎ ꯆꯝꯗꯩ. ꯑꯗꯨꯅ ꯁꯨꯃꯥꯏꯅ ꯇꯧꯕ ꯏꯁꯤꯡ ꯑꯁꯥꯕ ꯈꯤꯇꯪ ꯍꯩꯔꯒ ꯁꯨꯃꯥꯏꯅ ꯍꯩꯔꯒ ꯑꯃꯨꯛ ꯐꯨꯠꯄꯤꯕ ꯃꯌꯥꯝꯀꯣ. ꯑꯗꯨꯒ ꯁꯤꯁꯦ ꯃꯍꯤꯁꯤꯅ ꯑꯃꯨꯛ ꯀꯪꯁꯤꯜꯂꯛꯑꯀꯥꯟꯗ ꯑꯃꯨꯛ ꯑꯁꯥꯕ ꯃꯍꯤꯁꯦ ꯑꯃꯨꯛ ꯍꯩꯔꯒ ꯁꯨꯃꯥꯏꯅ ꯁꯨꯝ ꯐꯨꯠꯂꯒ ꯊꯣꯡꯕꯁꯦ ꯁꯤꯅ ꯃꯍꯥꯎꯁꯤ ꯂꯩꯌꯦ ꯃꯌꯥꯝ. ꯑꯗꯨꯅ ꯑꯩ ꯁꯨꯃꯥꯏꯅ ꯇꯧꯔꯒ ꯉꯥꯏꯍꯥꯛ ꯊꯣꯡꯖꯈꯤꯒꯦ. ꯍꯣꯔꯦꯟ ꯀꯣꯟꯅ ꯐꯨꯠꯆꯔꯛꯀꯦ ꯃꯌꯥꯝ. ꯃꯈꯨꯝ ꯍꯥꯡꯗꯣꯛꯆꯒꯦ. ꯉꯁꯥꯏꯗꯩꯅꯦ ꯃꯌꯥꯝ ꯑꯩꯅꯀꯣ ꯄꯨꯡꯈꯥꯏ ꯑꯃꯗꯤ ꯍꯦꯜꯂꯦ ꯑꯩꯅ ꯑꯁꯥꯕ ꯃꯍꯤꯗꯣ ꯍꯥꯞꯆꯤꯜꯂ ꯁꯨꯝ ꯑꯩꯅ ꯁꯨꯃꯥꯏꯅ ꯁꯨꯝ ꯊꯣꯡꯕꯅꯦ. ꯃꯌꯥꯝ ꯁꯤꯁꯨ ꯃꯍꯤ ꯈꯔ ꯌꯥꯎꯔꯤ. ꯑꯗꯣ ꯁꯤꯅ ꯃꯍꯤ ꯀꯪꯁꯤꯜꯂꯀꯥꯟꯗ ꯃꯌꯥꯝꯁꯨ ꯑꯩꯅ ꯉꯁꯥꯏ ꯃꯁꯔꯨꯝꯗꯨ ꯐꯅꯌꯥꯝꯗꯤ ꯆꯥꯎꯖꯕꯅꯦ. ꯑꯗꯨ ꯃꯁꯔꯨꯝꯗꯨꯁꯨ ꯁꯨꯝ ꯁꯨꯡꯖꯤꯜꯂꯛꯏꯁꯦ ꯃꯌꯥꯝꯀꯣ. ꯃꯨꯟꯕꯗꯤ ꯐꯖꯅ ꯃꯨꯜꯂꯦ. ꯑꯗꯨ ꯀꯦꯞꯁꯨꯜꯁꯤꯗ ꯃꯌꯥꯝ ꯊꯣꯠ ꯂꯥꯎꯔꯤ. ꯃꯅꯝꯒꯗꯤ ꯅꯨꯡꯁꯤꯔ ꯃꯌꯥꯝ. ꯍꯥꯎꯕꯗꯤ ꯐꯖꯅ ꯍꯥꯎꯔꯅꯤ. ꯉꯥꯏꯍꯥꯛꯇꯪꯒ ꯁꯨꯃꯥꯏꯅ ꯇꯧꯔꯒ ꯉꯥꯏꯍꯥꯛꯇꯪꯒ ꯑꯩ ꯐꯨꯠꯆꯈꯤꯒꯦ. ꯃꯌꯥꯝ ꯄꯨꯡꯈꯥꯏ ꯑꯃꯨꯛꯁꯨ ꯐꯖꯅ ꯑꯩꯅ ꯐꯨꯠꯆꯔꯦ. ꯃꯌꯥꯝꯁꯨ ꯅꯪꯅ ꯂꯥꯎꯔꯛꯑꯦ. ꯃꯌꯥꯝꯁꯨ ꯌꯦꯡꯕꯤꯌꯨ. ꯐꯖꯅ ꯍꯥꯎꯔꯅꯤ. ꯃꯌꯥꯝ ꯑꯗꯨꯅ ꯐꯗꯤꯒꯣꯝ ꯍꯥꯞꯆꯤꯟꯖꯔꯒ ꯃꯤꯅꯤꯠ ꯑꯃꯃꯨꯛ ꯉꯥꯏꯍꯥꯛꯇꯪꯒ ꯐꯨꯠꯆꯒꯦ. ꯃꯁꯔꯨꯝꯁꯤꯁꯨ ꯐꯖꯅ ꯄꯤꯁꯜꯂꯛꯑꯦ. ꯃꯌꯥꯝ ꯐꯅꯌꯥꯝꯗꯤ ꯆꯥꯎꯕꯅꯤ. ꯁꯤ ꯑꯩ ꯇꯪꯈꯥꯏꯒ ꯈꯥꯏꯖꯗ꯭ꯔꯕꯅꯦꯕ ꯁꯦ. ꯐꯗꯤꯒꯣꯝꯁꯤꯁꯨ ꯍꯥꯞꯆꯤꯟꯖꯔꯒꯦ. ꯐꯗꯤꯒꯣꯝ ꯊꯥꯛꯄꯒꯤ ꯃꯌꯥꯝ ꯑꯣꯠꯈꯥꯏꯔꯒ ꯃꯤꯅꯤꯠ ꯑꯃꯃꯨꯛ ꯉꯥꯏꯍꯥꯛ ꯑꯩ ꯐꯨꯠꯆꯈꯤꯒꯦ. ꯃꯌꯥꯝ ꯏꯟꯖꯥꯡ ꯊꯣꯡꯕꯁꯦ ꯄꯨꯡꯂꯣꯏ ꯂꯣꯏꯖꯔꯦ. ꯍꯥꯎꯒꯗꯕ ꯃꯥꯟꯕ꯭ꯔꯥ ꯌꯦꯡꯉꯨ ꯃꯌꯥꯝ. ꯃꯅꯝꯒ ꯅꯨꯡꯁꯤꯔꯒ ꯃꯌꯥꯝ ꯑꯩꯗꯤ ꯍꯥꯎꯒꯗꯕꯗꯤ ꯃꯥꯜꯂꯦ. ꯑꯗꯨꯝ ꯑꯩꯒꯤ ꯆꯦꯅꯦꯜꯁꯤꯗ ꯅꯧꯅ ꯆꯪꯕꯤꯔꯛꯄ ꯏꯆꯤꯟ ꯏꯅꯥꯎ ꯌꯥꯎꯔꯒꯗꯤ ꯑꯩꯒꯤ ꯆꯦꯅꯦꯜꯁꯤꯕꯨ ꯅꯨꯡꯁꯤꯕꯤꯗꯨꯅ ꯃꯌꯥꯝ ꯁꯕꯁꯀ꯭ꯔꯥꯏꯕ ꯇꯧꯕꯤꯔꯝꯃꯨ ꯃꯌꯥꯝ. ꯃꯌꯥꯝꯁꯨ ꯌꯦꯡꯕꯤꯌꯣ. ꯍꯥꯎꯒꯗꯕꯗꯤ ꯃꯥꯜꯂꯦ. ꯑꯩ ꯑꯣꯛ ꯊꯣꯡꯕꯗ ꯃꯍꯤ ꯌꯥꯎꯕꯁꯤꯗꯤ ꯃꯌꯥꯝ ꯍꯥꯎꯇꯦ. ꯑꯗꯨꯅ ꯑꯩꯗꯤ ꯁꯨꯃꯥꯏꯅ ꯈꯔ ꯑꯩꯈꯣꯏꯒꯤ ꯅꯪ ꯂꯥꯎꯅ ꯊꯣꯡꯕꯁꯦ ꯃꯌꯥꯝ ꯁꯤꯅ ꯈꯔ ꯑꯩꯗꯤ ꯄꯥꯝꯖꯩ. ꯃꯌꯥꯝꯁꯨ ꯑꯗꯨꯅ ꯉꯁꯤꯒꯤꯗꯤ ꯁꯤ ꯑꯣꯏꯅ ꯊꯥꯒꯠꯆꯔꯒꯦ ꯃꯌꯥꯝ. ꯍꯥꯎꯅꯤ ꯍꯥꯎꯔꯣꯏ ꯍꯥꯏꯕꯗꯣ ꯑꯩꯒꯤ ꯀꯃꯦꯟꯗ ꯏꯕꯤꯔꯝꯃꯨ ꯃꯌꯥꯝ. ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ.